ꯉꯁꯤꯁꯨ ꯑꯅꯧꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯃꯆꯥ ꯑꯁꯤꯒꯤ ꯃꯃꯤꯡ ꯑꯉꯥꯡ ꯆꯥꯕꯤ ꯍꯤꯡꯆꯥꯕꯤ꯫ ꯋꯥꯔꯤ ꯑꯁꯤꯕꯨ ꯏꯕꯤꯔꯛꯄ ꯔꯥꯏꯇꯔꯒꯤ ꯃꯃꯤꯡꯅ ꯑꯁꯥꯔꯥꯅꯤ꯫ ꯑꯗꯨꯗꯤ ꯃꯌꯥꯝ ꯄꯨꯟꯅ ꯋꯥꯔꯤ ꯑꯁꯤ ꯇꯥꯃꯤꯟꯅꯔꯁꯤ꯫ ꯆꯤꯡꯌꯥꯒꯤ ꯃꯇꯥꯏ ꯑꯣꯏꯔꯞ ꯇꯧꯕ ꯈꯨꯟꯅꯤ꯫ ꯂꯥꯡꯀꯛ ꯂꯥꯡꯀꯛ ꯌꯨꯝꯁꯤꯡꯁꯨ 5ꯃꯨꯛꯇꯪ ꯇꯥꯏ꯫ ꯊꯕꯛ ꯁꯨꯔꯒ ꯍꯤꯡꯖꯕ ꯃꯤꯆꯝ ꯉꯥꯛꯇꯅꯤ꯫ ꯂꯩꯃꯅ ꯃꯈꯣꯏ ꯃꯄꯥ ꯅꯨꯡꯗꯥꯡꯒꯤ ꯆꯦꯡꯆꯥꯛ ꯑꯃꯠꯇ ꯂꯩꯇ꯭ꯔꯤ꯫ ꯀꯝꯗꯧꯅꯤ? ꯑꯩꯉꯣꯟꯗꯗꯤ ꯁꯦꯟꯁꯨ ꯑꯃꯠꯇ ꯂꯩꯇꯦ꯫ ꯌꯨꯝꯊꯪꯅꯕꯁꯤꯡꯗ ꯍꯪꯒꯦ ꯍꯥꯏꯕꯁꯨ ꯃꯣꯏꯁꯨ ꯂꯩꯔꯝꯃꯣꯏ꯫ ꯂꯩꯔꯁꯨ ꯀꯣꯟꯅꯔꯝꯃꯣꯏꯗꯣ꯫ ꯑꯩꯈꯣꯏꯒꯨꯝꯅ ꯋꯥꯜꯂꯒ ꯆꯥꯕ ꯉꯥꯛꯇꯅꯤ꯫ ꯀꯝꯗꯧꯅꯤꯗꯣ? ꯇꯣꯃꯥꯜꯅ ꯂꯩꯃ ꯑꯩꯉꯣꯟꯗꯁꯨ ꯁꯦꯟ ꯂꯩꯇꯦ꯫ ꯊꯪꯅꯕ ꯈꯨꯟ ꯑꯁꯣꯝꯗ ꯆꯠꯂꯒ ꯋꯥꯜꯂꯨꯗꯧꯕ ꯆꯦꯡꯅꯤ꯫ ꯁꯦꯜ ꯌꯥꯎꯗ ꯍꯦꯛꯇ ꯂꯧꯔꯨꯕ ꯌꯥꯔꯣꯏꯅꯦ꯫ ꯑꯌꯨꯛꯀꯤꯗꯤ ꯀꯣꯟꯅꯗꯣꯏ ꯅꯠꯇ꯭ꯔꯣ? ꯂꯩꯇ꯭ꯔꯕ꯭ꯔꯣ? ꯅꯪꯕꯨ ꯉꯔꯥꯡꯅ ꯍꯥꯏꯕ ꯌꯥꯗ꯭ꯔꯣ? ꯑꯌꯨꯛꯀꯤ ꯈꯖꯤꯛꯇꯤ ꯀꯣꯟꯅꯅꯤ, ꯈꯖꯤꯛ ꯈꯖꯤꯛ ꯆꯥꯕꯗ꯫ ꯑꯗ ꯅꯨꯃꯤꯗꯥꯡꯒꯤꯁꯤꯅꯤ꯫ ꯑꯌꯨꯛꯀꯤ ꯀꯣꯟꯅꯅꯕ ꯂꯩꯔꯤꯕꯗꯨꯅ ꯊꯣꯡꯉꯣ ꯅꯨꯄꯤ꯫ ꯌꯦꯡꯉꯣꯏ, ꯑꯩ ꯆꯤꯡꯗ ꯆꯠꯀꯦ꯫ ꯄꯥꯝꯅ ꯆꯠꯇꯨꯅꯅꯦ ꯃꯪꯒ꯭ꯔꯥ ꯇꯥꯜꯂꯨꯒꯦ꯫ ꯅꯨꯃꯤꯗꯥꯡꯗꯤ ꯃꯪꯒ꯭ꯔꯥ ꯑꯣꯏꯅ ꯆꯥꯁꯤ꯫ ꯑꯗꯨꯒ ꯑꯩ ꯃꯪꯒ꯭ꯔꯥ ꯈꯔ ꯑꯃꯁꯨ ꯌꯣꯟꯅꯕ ꯈꯔ ꯌꯥꯝꯅ ꯗꯨꯛ ꯇꯥꯜꯂꯛꯑꯒꯦ꯫ ꯍꯌꯦꯡ ꯅꯣꯡꯉꯥꯟꯕꯒ ꯑꯩ ꯃꯪꯒ꯭ꯔꯥ ꯈꯔ ꯌꯣꯟꯅꯕ ꯑꯗꯨ ꯄꯨꯔꯒꯅꯦ ꯆꯠꯂꯒ ꯆꯦꯡꯗꯣ ꯋꯥꯜꯂꯛꯑꯒꯦꯀꯣ꯫ ꯍꯣꯏ, ꯑꯗꯨꯃꯥꯏꯅ ꯇꯧꯔꯁꯤ꯫ ꯑꯉꯥꯡꯒꯤ ꯈꯟꯕꯩ ꯋꯥꯅꯤ꯫ ꯑꯩꯒꯤꯗꯤ ꯀꯩꯁꯨ ꯀꯥꯏꯗꯦꯗ, ꯅꯣꯡꯃꯈꯛ ꯆꯔꯥ ꯍꯦꯟꯕꯕꯣ꯫ ꯑꯗꯣ ꯍꯟꯗꯛ ꯈꯨꯟꯁꯤꯗ ꯄꯥꯎ ꯌꯥꯝ ꯖꯥꯠ ꯌꯥꯝ ꯇꯥꯏꯀꯣ꯫ ꯑꯩꯗꯤ ꯄꯥꯈꯠꯄꯅ ꯀꯝꯗꯧꯕꯅꯣ ꯈꯪꯗꯦ꯫ ꯑꯁꯦꯡꯕ ꯑꯆꯨꯝꯕ ꯑꯣꯏꯔꯕꯗꯤ ꯑꯩꯈꯣꯏꯒꯤ ꯏꯆꯥꯅꯨꯄꯥ ꯐꯨꯔꯤꯇꯣꯟꯁꯦ ꯀꯝꯗꯧꯅꯤ? ꯑꯩꯗꯤ ꯅꯨꯡꯁꯥ ꯊꯤꯔꯦꯗꯀꯣ꯫ ꯀꯩꯗꯧꯔꯒꯦꯅꯦ? ꯀꯩ ꯄꯥꯎꯅꯣ? ꯃꯃꯥ ꯑꯩꯗꯤ ꯀꯔꯤꯁꯨ ꯇꯥꯗꯦꯅ꯫ ꯈꯨꯟꯁꯤꯗ ꯀꯩꯗꯧꯔꯒꯦ? ꯃꯣꯏ ꯃꯄꯥ, ꯈꯨꯟꯁꯤꯗ ꯍꯤꯡꯆꯥꯕꯤ ꯑꯃ ꯑꯉꯥꯡ ꯆꯥꯕ ꯍꯦꯛ ꯍꯦꯛ ꯂꯥꯛꯑꯦ ꯍꯥꯏꯔꯤꯕꯁꯦ ꯇꯥꯕꯤꯗ꯭ꯔꯤꯕꯣ? ꯅꯨꯃꯤꯗꯥꯡ ꯈꯨꯗꯤꯡ ꯈꯪꯅ ꯆꯥꯟꯅꯕ ꯃꯤꯑꯣꯏꯕꯒꯤ ꯈꯣꯟꯖꯦꯜꯗ ꯍꯦꯛ ꯍꯦꯛ ꯑꯉꯥꯡ ꯀꯧꯊꯣꯛꯑꯒ ꯆꯥꯏ ꯍꯥꯏꯔꯤꯅꯦ꯫ ꯍꯦꯔꯥ ꯂꯩꯃ, ꯅꯪꯒꯤ ꯋꯥꯗꯣ ꯑꯩ ꯊꯥꯖ ꯐꯥꯠꯇꯦꯗ꯫ ꯑꯩꯈꯣꯏ ꯈꯨꯟꯁꯤꯗ ꯌꯨꯝ 5-6 ꯍꯦꯟꯅ ꯇꯥꯕ ꯅꯠꯇꯦ꯫ ꯈꯨꯟꯁꯤꯗ ꯂꯩꯕ ꯃꯤꯑꯣꯏ ꯄꯨꯝꯕ ꯂꯣꯏꯅ ꯀꯩꯒꯨꯝꯕꯤ ꯑꯃ ꯊꯣꯛꯄꯗ ꯂꯣꯏꯅ ꯇꯥꯊꯣꯛ ꯇꯥꯁꯤꯟ ꯈꯪꯅꯔꯤꯕ ꯋꯥ ꯉꯥꯛꯇꯅꯤ꯫ ꯑꯗꯨꯝꯅ ꯇꯧꯔꯗꯤ ꯅꯍꯥꯟꯅ ꯅꯠꯇ꯭ꯔꯁꯨ ꯉꯁꯤ ꯍꯧꯖꯤꯛꯃꯛ ꯑꯣꯏꯔꯁꯨ ꯋꯥ ꯇꯥꯅꯁꯤ ꯈꯟꯅꯁꯤ ꯍꯥꯏꯅ ꯂꯥꯛꯅꯔꯣꯏꯗ꯭ꯔꯣ ꯅꯪꯕꯣ? ꯑꯣ, ꯌꯥꯝ ꯄꯥꯛꯅ ꯑꯩꯁꯨ ꯈꯪꯗꯦ꯫ ꯏꯆꯦ ꯃꯦꯝꯃꯅ ꯍꯥꯏꯐꯦꯠ ꯍꯥꯏꯔꯝꯕꯅꯦ ꯑꯩꯉꯣꯟꯗ꯫ ꯑꯣ, ꯏꯇꯩꯃꯅ? ꯐꯔꯦ ꯅꯨꯄꯤ, ꯆꯥꯛꯇꯣ ꯉꯟꯅ ꯂꯣꯏꯁꯤꯟꯅꯕ ꯇꯧ ꯑꯃꯨꯛꯇ꯫ ꯑꯩ ꯆꯠꯄ ꯊꯦꯡꯈꯤꯅꯤ꯫ ꯑꯉꯥꯡꯗꯤ ꯀꯔꯥꯏ ꯆꯠꯈꯤꯌꯦ? ꯁꯥꯟꯅꯕ ꯆꯠꯈꯤ꯫ ꯂꯥꯛꯑꯗꯤ ꯆꯥꯛ ꯂꯥꯝꯃꯤ ꯍꯥꯏꯔꯅꯤ꯫ ꯀꯥꯟꯅꯗꯦ, ꯑꯩ ꯆꯥ ꯑꯃꯨꯛꯇ ꯊꯣꯡꯉꯨꯈꯤꯒꯦ꯫ ꯑꯁꯤ ꯍꯥꯏꯔꯝꯃꯒ ꯂꯩꯃ ꯆꯥꯛ ꯊꯣꯡꯕ ꯆꯪꯈꯤ꯫ ꯇꯣꯃꯥꯜ ꯃꯥꯡꯒꯣꯜ ꯑꯗꯨꯗ ꯐꯝꯂꯒ ꯊꯣꯡꯒꯥꯟ ꯇꯝꯅ ꯌꯦꯡꯂꯛꯏ꯫ ꯂꯩꯃꯅ ꯍꯥꯏꯔꯤꯕꯁꯤ ꯑꯁꯦꯡꯕ ꯑꯆꯨꯝꯕ ꯑꯣꯏꯕ ꯖꯥꯠꯂꯅꯦ? ꯏꯇꯩꯃ ꯃꯦꯝꯃꯅ ꯍꯥꯏꯔꯝꯃꯤ ꯍꯥꯏꯔꯤꯕꯅꯤꯅ ꯆꯨꯝꯂꯝꯕꯁꯨ ꯌꯥꯏ꯫ ꯑꯗꯨꯒ ꯈꯨꯟ ꯑꯁꯤꯗ ꯑꯁꯤꯒꯨꯝꯕ ꯑꯀꯤꯕ ꯊꯧꯗꯣꯛ ꯑꯃ ꯊꯣꯛꯑꯦ ꯍꯥꯏꯔꯒ ꯀꯩꯅꯣ ꯍꯣꯏ ꯃꯥꯏ ꯀꯔꯤꯝ ꯍꯥꯏꯅꯗ꯭ꯔꯤꯕ ꯑꯁꯤꯕꯨ? ꯑꯩꯕꯨ ꯊꯥꯖꯁꯤꯔꯥ ꯊꯥꯖꯔꯣꯏꯁꯤꯔꯅꯦ? ꯑꯁꯨꯝꯅ ꯋꯥꯈꯜ ꯈꯜꯂꯤꯉꯩꯗꯅꯤ ꯈꯨꯟꯒꯤ ꯅꯨꯄꯥ ꯃꯈꯣꯏ ꯈꯔ ꯇꯣꯃꯥꯜ ꯍꯣꯏꯗ ꯂꯥꯛꯂꯝꯃꯤ꯫ ꯇꯥ ꯇꯣꯃꯥꯜ, ꯑꯩꯈꯣꯏ ꯂꯥꯛꯏ, ꯋꯥ ꯈꯟꯅꯁꯤ ꯍꯥꯏꯗꯅ꯫ ꯇꯥ ꯇꯣꯃꯥꯜꯕꯨ ꯍꯧꯖꯤꯛꯄꯨ ꯌꯥꯝ ꯆꯤꯟꯕꯤꯕ꯭ꯔꯣ? ꯆꯤꯟꯗꯦ, ꯏꯅꯥꯎꯁꯥ ꯑꯌꯥꯝꯕꯁꯥ꯫ ꯁꯪꯒꯣꯏ ꯃꯆꯥ ꯑꯁꯤꯗ ꯍꯦꯛꯇ ꯃꯌꯥꯝ ꯐꯝꯁꯤ꯫ ꯅꯨꯄꯤ, ꯂꯩꯃ ꯇꯥꯕ꯭ꯔꯣ? ꯈꯨꯟꯒꯤ ꯃꯤꯌꯥꯝ ꯂꯥꯛꯏ, ꯐꯝꯅꯕ ꯐꯛ ꯅꯨꯡ ꯄꯨꯊꯣꯔꯛꯎꯅꯦ ꯅꯪꯕꯣ꯫ ꯂꯩꯃꯁꯨ ꯇꯥꯔꯗꯨꯅ ꯊꯣꯛꯂꯛꯏ꯫ ꯈꯨꯟꯒꯤ ꯈꯔ ꯍꯩꯊꯣꯏ ꯁꯤꯡꯊꯣꯏꯕ ꯈꯥꯕꯅ ꯑꯁꯨꯝꯅ ꯍꯥꯏꯔꯛꯏ ꯃꯤꯌꯥꯝꯗ꯫ ꯃꯌꯥꯝ ꯄꯨꯝꯕ ꯇꯥꯕꯤꯌꯨ꯫ ꯍꯧꯖꯤꯛ ꯈꯨꯟ ꯑꯁꯤꯗ ꯍꯟꯗꯛ ꯃꯔꯛ ꯑꯀꯤꯕ ꯑꯣꯏꯕ ꯊꯧꯗꯣꯛ ꯊꯣꯛꯂꯛꯏ꯫ ꯀꯔꯣꯝꯗꯒꯤ ꯀꯔꯥꯏꯗꯒꯤ ꯂꯥꯛꯈꯤꯕ ꯍꯤꯡꯆꯥꯕꯤꯅꯣ ꯈꯪꯗꯕ ꯑꯃꯅ ꯅꯨꯃꯤꯗꯥꯡ ꯈꯨꯗꯤꯡ ꯂꯥꯛꯇꯨꯅ ꯑꯉꯥꯡ ꯃꯆꯥ ꯆꯥꯕ ꯍꯧꯔꯦ꯫ ꯁꯤꯗꯩ ꯍꯦꯟꯇꯣꯛꯂꯛꯇꯅ ꯌꯦꯡꯉꯨ, ꯑꯩꯈꯣꯏꯒꯤ ꯂꯩꯖꯔꯤꯕ ꯁꯥ ꯉꯥ ꯍꯨꯏ ꯌꯦꯟ ꯄꯨꯝꯕ ꯅꯣꯡꯃꯒꯤ ꯍꯤꯡꯆꯥꯕꯤ ꯑꯁꯤꯅ ꯆꯥꯁꯤꯜꯂꯛꯏ꯫ ꯃꯁꯤ ꯃꯇꯧ ꯀꯝꯗꯧꯅ ꯈꯨꯟ ꯑꯁꯤꯗ ꯑꯁꯨꯝꯅ ꯇꯧꯗꯅꯕ ꯋꯥ ꯈꯟꯅꯁꯤ꯫ ꯑꯉꯥꯡ ꯃꯆꯥ ꯃꯁꯨꯗꯁꯨ ꯅꯠꯇꯅ ꯑꯩꯈꯣꯏ ꯑꯍꯟ ꯐꯥꯎꯕ ꯆꯥꯔꯛꯄ ꯌꯥꯅ ꯂꯩꯔꯤ꯫ ꯌꯥꯔꯤꯕ ꯃꯈꯩ ꯑꯩꯈꯣꯏ ꯆꯦꯛꯁꯤꯟꯁꯤ꯫ ꯑꯃꯝ ꯑꯊꯦꯡꯗ ꯃꯄꯥꯟ ꯊꯣꯛꯑꯣꯏꯁꯤ꯫ ꯈꯪꯅ ꯆꯥꯟꯅꯕꯒꯤ ꯈꯣꯟꯖꯦꯜ ꯁꯥꯗꯨꯅ ꯀꯧꯔꯛꯄ ꯊꯣꯛꯂꯕꯁꯨ ꯃꯗꯨ ꯃꯄꯥꯟ ꯊꯣꯛꯄꯤꯒꯅꯨ꯫ ꯑꯩꯈꯣꯏ ꯍꯧꯖꯤꯛꯇꯤ ꯈꯨꯗꯣꯡ ꯊꯤꯗꯅꯕꯒꯤꯗꯃꯛꯇ ꯃꯌꯥꯝ ꯈꯨꯟꯖꯥ ꯄꯨꯝꯕ ꯆꯦꯛꯁꯤꯟꯃꯤꯟꯅꯁꯤ꯫ ꯇꯣꯃꯥꯜꯅ ꯑꯩꯈꯣꯏ ꯈꯨꯟ ꯑꯁꯤꯗꯤ ꯆꯤꯡꯌꯥꯒ ꯑꯣꯏꯔꯦ꯫ ꯑꯗꯩ ꯈꯨꯟ ꯑꯁꯤꯗ ꯌꯨꯝ ꯑꯣꯏꯅ ꯇꯥꯔꯤꯕꯁꯤ 5-6 ꯈꯛꯅꯤ꯫ ꯃꯤ ꯌꯥꯝꯅ ꯇꯥꯕ ꯈꯨꯟ ꯅꯠꯇꯦ꯫ ꯊꯪꯅꯕ ꯈꯨꯟꯗꯒꯤ ꯃꯇꯦꯡ ꯂꯧꯁꯤ꯫ ꯀꯣꯅꯨꯡꯒꯤ ꯂꯥꯟꯃꯤꯁꯤꯡ ꯃꯐꯝ ꯑꯁꯤꯗ ꯂꯥꯛꯅꯕ ꯄꯥꯎ ꯄꯤꯁꯤ꯫
हिंचाबीदु हाटनबा अदुक सिंसी मयाम पुनबा होय अखोइसु यानी तोमाना हारिबो वासे हिंचाबीदु हाटपना फनी कोनुंगदा पाउ पीकिसि लानमी सिंह खुन असिदा नाखनसे अखोइबु ngaksinanaba थंगनाबा खुनदैसु मतेंग निसि खाबा नहांगना नाहा ओइबदु थोइ मसिगिसु मथक्ता नंगना लमित तुमित खंगी नुपा मचा नखोइ खरना कोनुंग तमना अथुबदा चटनबा तौ अदुगा लेहौरिबा नुपा खैसु थंगनाबा खुनदा चट्टुना मतेंग लौरुसि खाबना होय असुमना तौरसि अदा ngasi hayeng mak akhoi chatpadi yaroi nupa makai asum chathoabadi hingjabi sina hena khudong chaba laukini aikhoina konung chatriba kana sida thangnaba khunna chatuna mateng hana laururasi ngasi gidi aikhoi tumi leiraga hayeng ayu anganbada aikhoi chalurage khaba hayeng thangnaba khunna sumda chatpa haibado aisu yaurage aisu chatkadaba lei phare ta toma aikhoi punna hayeng ayu anganbada chalasi यारिबा मखै आंगांसिंगसे युमदे मपान थोकन बिनुको ngarangdani itei matombigi machanupi kabuk kabuk ta chatpada ngairibado hinjabidu na pharaga chakhiba tomalna aidi khaba tasingna khunna sida thoibasi khangludre ngasida khangi tatoma ekaisu karino phajana khangbana ti hanadi khunna sida nungnini se kainomdi thoena khanaribani ngarangdo tasingna uhori hinjabidu adubu tatoma हिंजाबी नि खंगलबनिना अखोइ तोसिन तुमिन लेसिन बया जे हौजे यारिबा मखै चिंग असोमददी चंगदना बहारी खुंजा पुंबदा कइनो नि हाइसिबो अखोइदि चिंग असोमदा चंगद्रबदी चरा हेन बतावनि ने खाबा खुंजा पुंबसे वादौरिदा तोमालना आइसु खाबा नुमिदांगी चिंगजा लेत्रि मरम मसिना चिंग असोमदा चाक तोगा चटके हाइना तौरमिबनि कमदौनि खाबना तातोमा खुंजा पुंबा वाबिरुनो मसिगिदमक्ता अैगी लबुक्ता थारिबा मही मरोंगसिंग असे खुंजासिंग यारिबा मखै मतम खरदि अैखोइ हिंगनबा चरा हेंदनबा येनबा असिना सिलसि चेंगचाव फौगिदमक्तासु वाबिरुनो अैगिदि पुंगनमक वातन लेरिबनि थंगनबा खुंदा अैगी मामदो मंगोंदसु हाइगे खुन्ना सिदा खाबना खरा चाबा थपा वातबा हाइबदो ओइरमि मरम असिना मयामगी mateंग खाबना पांगलमि असमना वा खनबा मयाम पुंबा हनख्रे नुमिदांग वाइरमनि लेइमना मोइमपा नुमिदांग सिबु कमनौबनो खाबगी मनांगता चतुना हौजिक पुमु कइदौरगे लेइमा वारुनु अैखोइ मनिंगदा थारिबा पान मंग्रा मारे लेरिबसिदि नुमिदांगी यानबा दुक्सिलसि असिना चिंगदा चत्तनबा हारिबसे अैखोइसु चत्तनबा तौसि हिंचाबीदु चिंग असोमदा लेइबा माले मतम खरदि अैखोइ मयाम चिक्सिना लेसि नुमित ताद्रिंगै थोंग लोंसिन चेक मुक लाउदबि नोंगानबा ngaइबा ताबनि मतम खरदि अैखोइ नाविचाना इमा इमा अै चाक लामे मौ ngасai यंसु पुक थंदे इमा नै अैखोइ चाक थोंगो सानरुबगा अैदि याम चाक लामे तोमालना इचा थोइबि नंगबु चाक लामे हारिब्रो लाओ लाओ सिसिसि कबो खोइदोमनि असि चारगने चाक लांबा खरा फब्रि युं नुमिदांग सिदि अैखोइ चाक चाररोइ चाकी महुतने मंग्रा अंगान बोइना चारसि कइगिनो बाबा अैखोइ चाक चारोइदोरिबो चेंग लेत्रे हारिरो अैदि सानरुबनिना चाक ओइना चानिंगे मंग्रा चाबुदु पुक थालोइ यैदि लेइमना नौमिचा हयेंग नोंगालगा ओइनने चारसि चाकतो नुमिदांग हौजिकिदिने मंग्रा अंगान बोइना चासिको अदुगने नौमिचा नुमिदांग मपान थोकपा याद्रेको हिंचाबी थोए हाइबनिको सानरसु नखोइ चिंग असुमददि चटपा यादेको होय मा अैखोइ चेमोना होय अदै पुजा होइनसु हाइ अंगांग चाबी हिंचाबी थोएना मा बाबा अैदि हिंचाबी स्याम की अैखोइ युमददि हिंचाबी चंबा ngमोइको चंबा ngमोइ अदो इमा अैना इतोम तमंगोनसिदा इतालाइदेबि सानागे कोमा हो होय मोइ मपा ngalingsida mangado talhoro aisi yaurora natumda tawbodo wani matengni boina thunaba oh aisu khang law law kaino hauna na ba mapuro ai hana ne chalmagi ko nupi nang law ko asumna tawmal maninglomgi inkhol da lai yempak macha do paiduna onthok na su phajana taida mangra ngang base nupi
ꯂꯩꯃ ꯌꯦꯡꯉꯨꯅꯤ ꯇꯨ ꯁꯨꯃꯥꯏ ꯇꯥꯔꯝꯅꯤ ꯊꯥꯖꯔꯨꯗꯦꯅꯦ ꯑꯩꯗꯤ ꯀꯌꯥꯝ ꯀꯨꯏꯔꯦ ꯇꯥꯟꯗꯕ ꯑꯗꯨꯅꯅꯤ ꯆꯥꯎꯅ ꯇꯥꯔꯤꯕꯁꯦ ꯂꯩꯃ ꯍꯥꯎꯒꯗꯕꯁꯤꯡ ꯐꯖꯕꯁꯤꯡ ꯑꯗꯣ ꯌꯣꯟꯅꯕ ꯊꯝꯁꯤꯀꯣ ꯃꯤꯅ ꯄꯥꯝꯅꯔꯣꯏꯗꯕꯗꯨꯅ ꯑꯩꯈꯣꯏꯅ ꯆꯥꯅꯕ ꯇꯧꯔꯁꯤ ꯍꯣꯏꯗ ꯑꯩꯁꯨ ꯈꯪꯉꯦ ꯑꯗꯨꯕꯨꯗꯤ ꯑꯗꯣ ꯄꯨꯈ꯭ꯔꯤ ꯃꯆꯥꯁꯦ ꯉꯥ ꯊꯥꯗꯈꯤꯕꯗꯨ ꯆꯥꯎꯔꯝꯃꯅꯤ ꯈꯔꯗꯣ ꯐꯥꯗꯣꯛꯁꯦ ꯍꯥꯏꯕ꯭ꯔꯣ ꯉꯜꯂꯤꯉꯩ ꯑꯆꯧꯕ ꯑꯃꯅꯤ ꯐꯥꯁꯤ ꯌꯣꯟꯅꯕꯗ ꯍꯥꯏ ꯑꯩꯈꯣꯏꯁꯨ ꯃꯆꯥ ꯑꯃ ꯀꯩ ꯑꯃ ꯆꯥꯅꯕ ꯂꯧꯍꯧꯁꯤ ꯍꯣ ꯁꯦ ꯌꯥꯝꯃꯟꯈ꯭ꯔꯦ ꯁꯤꯅ ꯂꯣꯏꯍꯜꯂꯁꯤ ꯃꯝꯁꯤꯜꯂꯛꯇ꯭ꯔꯤꯉꯩꯗꯅꯦ ꯄꯨꯈ꯭ꯔꯤꯗꯩ ꯉꯥꯗꯣ ꯐꯥꯗꯣꯛꯑꯁꯤ ꯍꯣꯏ ꯑꯁꯨꯝꯅ ꯄꯨꯈ꯭ꯔꯤꯗꯩ ꯉꯥ ꯐꯥꯔꯝꯃꯤ ꯉꯥꯏꯍꯥꯛꯀꯤ ꯃꯇꯨꯡ ꯅꯨꯃꯤꯠ ꯇꯞꯅ ꯇꯥꯁꯤꯜꯂꯛꯇꯨꯅ ꯈꯨꯟꯖꯥ ꯄꯨꯝꯕ ꯊꯣꯡ ꯂꯣꯟꯖꯤꯟ ꯃꯄꯥꯟ ꯊꯣꯛꯇ ꯇꯨꯃꯤꯟꯅ ꯂꯩꯈ꯭ꯔꯦ ꯆꯤꯡ ꯑꯗꯣꯝꯗꯅꯤ ꯑꯩꯅ ꯅꯣꯡꯃꯒꯤ ꯈꯨꯟ ꯑꯁꯤꯒꯤ ꯃꯤ ꯄꯨꯝꯕ ꯆꯥꯔꯒꯅꯤ ꯈꯪꯒꯅꯤꯗꯣ ꯄꯨꯛ ꯊꯟꯅ ꯆꯥꯔꯒ ꯅꯨꯡꯉꯥꯏꯅ ꯂꯩꯔꯒꯅꯤ ꯈꯨꯟ ꯑꯁꯤꯗ ꯂꯩꯕ ꯃꯤ ꯄꯨꯝꯅꯃꯛ ꯆꯥꯕ ꯂꯣꯏꯕꯒ ꯑꯔꯥꯞꯄ ꯎꯃꯪꯗ ꯂꯩꯍꯧꯔꯤꯕ ꯑꯩꯒꯤ ꯅꯨꯄꯥ ꯍꯤꯡꯆꯥꯕꯁꯨ ꯃꯐꯝ ꯑꯁꯤꯗ ꯀꯧꯗꯨꯅ ꯊꯪꯅꯕ ꯈꯨꯟ ꯑꯁꯤꯗꯒꯤ ꯃꯤꯑꯣꯏ ꯇꯞꯅ ꯆꯠꯊꯣꯛ ꯈꯨꯟ ꯑꯅꯤꯃꯛ ꯍꯤꯡꯆꯥꯕꯤꯁꯤꯡꯇꯒꯤ ꯂꯩꯐꯝ ꯑꯣꯏꯍꯟꯗꯨꯅ ꯅꯨꯡꯉꯥꯏꯅ ꯂꯩꯊꯣꯛꯀꯅꯤ ꯅꯨꯃꯤꯠ ꯇꯥꯁꯤꯜꯂꯦ ꯉꯁꯤꯗꯤ ꯀꯅꯥ ꯑꯣꯏꯅ ꯆꯥꯁꯦꯕ ꯀꯥꯟꯅꯗꯦ ꯑꯩ ꯃꯃꯥ ꯃꯆꯥꯗ ꯂꯩꯕ ꯇꯣꯝꯕꯤ ꯍꯧꯖꯤꯛꯇꯤ ꯃꯇꯣꯝꯇ ꯂꯩꯔꯝꯃꯅꯤ ꯇꯣꯝꯕꯤ ꯆꯥꯒꯦ ꯑꯩ ꯇꯣꯝꯕꯤ ꯆꯥꯔꯒꯦ ꯉꯁꯤꯗꯤ ꯑꯁꯤ ꯍꯥꯏꯔꯒ ꯍꯤꯡꯆꯥꯕꯤ ꯐꯠꯇ꯭ꯔꯕꯤꯗꯣ ꯈꯨꯟ ꯑꯁꯤꯗ ꯇꯞꯅ ꯂꯥꯛꯂꯤ ꯑꯍꯤꯡ ꯅꯣꯡꯌꯥꯏ ꯑꯣꯏꯁꯤꯜꯂꯛꯀꯗꯧꯔꯤꯕꯅꯤ ꯑꯣ ꯇꯣꯝꯕꯤ ꯊꯣꯡꯁꯦ ꯍꯥꯡꯉꯣ ꯋꯥꯔꯤ ꯑꯃꯇ ꯁꯥꯟꯅꯁꯤꯗꯣ ꯇꯣꯝꯕꯤ ꯏꯃꯨꯡꯗ ꯃꯇꯣꯝꯇ ꯂꯩꯔꯝꯒꯗ꯭ꯔꯥ ꯈꯟꯅ ꯍꯤꯡꯆꯥꯕꯤ ꯑꯁꯤꯅ ꯀꯧꯔꯤꯕꯅꯤ ꯁꯣꯝꯗ ꯇꯣꯝꯕꯤꯅ ꯑꯩꯕꯨ ꯀꯧꯔꯤꯕꯁꯤꯕꯨ ꯈꯨꯟ ꯑꯁꯤꯗ ꯂꯩꯕ ꯃꯤ ꯑꯣꯏꯕ ꯖꯥꯠꯂꯣ ꯑꯗꯨꯁꯨ ꯃꯥꯟꯗꯦ ꯀꯅꯥꯅꯣ ꯍꯤꯡꯆꯥꯕꯤꯗꯨ ꯑꯣꯏꯕ ꯖꯥꯠꯂꯅꯤ ꯑꯩꯒꯤ ꯏꯆꯥꯁꯨ ꯃꯍꯥꯛꯅ ꯆꯥꯊꯣꯛꯄꯤꯈ꯭ꯔꯕꯅꯤ ꯈꯪꯒꯅꯤ ꯍꯤꯡꯆꯥꯕꯤ ꯏꯆꯥꯒꯤ ꯂꯃꯟ ꯃꯃꯥ ꯑꯩꯅ ꯁꯤꯡꯒꯅꯤ ꯑꯁꯤ ꯍꯥꯏꯔꯒ ꯊꯥꯡ ꯑꯃ ꯄꯥꯏꯗꯨꯅ ꯊꯣꯛꯀꯦ ꯍꯦꯛ ꯇꯧꯕꯅꯤ ꯏꯆꯦ ꯀꯩꯅꯣ ꯇꯧꯔꯤꯗꯨꯕꯣ ꯈꯨꯟ ꯑꯁꯤꯗ ꯀꯔꯤ ꯊꯣꯛꯏ ꯍꯥꯏꯕ ꯈꯪꯂꯤꯕ ꯅꯠꯇ꯭ꯔꯣ ꯏꯆꯦ ꯀꯧꯔꯤꯕꯁꯦ ꯍꯤꯡꯆꯥꯕꯤꯅꯤ ꯏꯆꯦ ꯃꯇꯣꯝꯇ ꯂꯩ ꯈꯟꯕꯒꯤ ꯀꯧꯔꯤꯕꯅꯤ ꯊꯣꯛꯈꯤꯅꯨ ꯏꯆꯦꯒꯤ ꯃꯅꯤ ꯏꯆꯦ ꯍꯤꯡꯆꯥꯕꯤ ꯑꯁꯤꯕꯨ ꯍꯥꯠꯇꯨꯅ ꯏꯆꯥꯒꯤ ꯂꯃꯟ ꯈꯨꯝꯒꯦ ꯏꯆꯦꯅꯦ ꯏꯆꯦ ꯌꯥꯝ ꯄꯦꯟꯗ꯭ꯔꯦ ꯅꯪꯕꯨ ꯏꯆꯦ ꯅꯨꯄꯥꯅ ꯁꯣꯏꯗꯅ ꯂꯃꯟ ꯈꯨꯝꯖꯒꯦ ꯍꯧꯖꯤꯛꯀꯤꯗꯤ ꯃꯗꯨ ꯌꯥꯗ꯭ꯔꯤꯌꯦ ꯏꯆꯦ ꯆꯦꯛꯁꯤꯟꯅ ꯂꯩꯁꯤ ꯍꯤꯡꯆꯥꯕꯤ ꯑꯗꯨꯅ ꯇꯣꯝꯕꯤ ꯅꯪ ꯊꯣꯛꯂꯛꯎ ꯌꯥꯗ꯭ꯔꯕꯗꯤ ꯐꯛꯂꯥꯡꯁꯤ ꯍꯣꯒꯥꯏꯗꯨꯅ ꯅꯪꯕꯨ ꯐꯥꯔꯒ ꯆꯥꯊꯣꯛꯂꯒꯦꯗꯣ ꯈꯪꯒꯅꯤ ꯅꯪꯕꯨ ꯀꯅꯥꯅ ꯀꯟꯕꯤꯅꯤ ꯑꯩꯒꯤ ꯆꯤꯟꯖꯥꯛꯅꯤ ꯅꯍꯥꯛ ꯄꯨꯛ ꯊꯟꯅ ꯆꯥꯊꯣꯛꯀꯦ ꯃꯆꯦꯠ ꯁꯦꯠꯇꯨꯅ ꯑꯩꯒꯤ ꯈꯨꯠ ꯑꯁꯤꯅ ꯅꯪꯒꯤ ꯐꯛꯂꯥꯡ ꯍꯣꯒꯥꯏꯗꯨꯅ ꯅꯪꯕꯨ ꯐꯥꯔꯒ ꯆꯥꯔꯅꯤ ꯑꯁꯤ ꯍꯥꯏꯔꯒ ꯐꯛꯂꯥꯡ ꯑꯗꯣ ꯍꯣꯒꯥꯏꯕ ꯍꯧꯔꯛꯂꯝꯃꯤ ꯃꯅꯨꯡꯗꯩꯅꯤ ꯃꯅꯤꯅ ꯍꯩ ꯍꯤꯡꯆꯥꯕꯤ ꯐꯠꯇ꯭ꯔꯕ ꯅꯪꯕꯨ ꯑꯩ ꯑꯃ ꯂꯩ ꯍꯥꯏꯕꯁꯤ ꯈꯪꯗꯕ꯭ꯔꯥ ꯃꯄꯥ ꯑꯩ ꯑꯃ ꯂꯩꯅ ꯏꯆꯦꯕꯨ ꯆꯥꯒꯦ ꯍꯥꯏꯔꯤꯕ ꯅꯪꯒꯤ ꯅꯊ꯭ꯋꯥꯏ ꯂꯧꯔꯒꯦꯗꯣ ꯊꯥꯡ ꯑꯁꯤꯅ ꯅꯈꯨꯠ ꯅꯉꯛ ꯀꯛꯀꯦ ꯈꯪꯒꯅꯤ ꯈꯣꯟꯖꯥꯁꯤꯡ ꯇꯥꯅꯕ ꯂꯥꯎꯗꯨꯅ ꯃꯌꯥꯝ ꯄꯨꯝꯕ ꯆꯪꯗꯨꯅ ꯅꯪꯕꯨ ꯍꯥꯠꯀꯦ ꯁꯣꯝꯗ ꯃꯄꯥꯟꯂꯣꯝꯗꯅꯤ ꯏꯁ ꯃꯅꯨꯡꯗ ꯅꯨꯄꯥ ꯂꯩ ꯑꯩ ꯆꯪꯁꯤꯟꯕ ꯌꯥꯗꯦ ꯑꯗꯨꯗꯤ ꯑꯩ ꯆꯠꯂꯒꯦ ꯅꯣꯡꯃꯒꯤ ꯑꯃꯃꯝ ꯇꯨꯃꯤꯟ ꯆꯥꯊꯣꯛꯀꯦ ꯃꯈꯣꯏ ꯀꯅꯥ ꯈꯪꯍꯟꯗ ꯍꯤꯡꯆꯥꯕꯤ ꯑꯩꯉꯣꯟꯗ ꯀꯔꯤ ꯇꯧꯕ ꯉꯝꯒꯅꯤ ꯇꯣꯝꯕꯤ ꯍꯩꯕꯤ ꯑꯄꯪꯕꯤ ꯉꯁꯤꯒꯤꯗꯤ ꯂꯩꯖꯍꯧꯔꯣ ꯅꯪꯕꯨꯗꯤ ꯑꯩꯅ ꯅꯣꯡꯃ ꯁꯣꯏꯗꯅ ꯆꯥꯔꯗꯕ ꯑꯩꯒꯤ ꯆꯤꯟꯖꯥꯛꯅꯤ ꯑꯁꯤ ꯍꯥꯏꯔꯝꯂꯒ ꯍꯤꯡꯆꯥꯕꯤꯗꯣ ꯊꯪꯅꯕ ꯌꯨꯝ ꯑꯂꯣꯝꯗ ꯂꯥꯛꯏ ꯃꯃꯤꯠ ꯑꯔꯥꯎꯕꯗꯣ ꯀꯣꯌꯦꯡ ꯌꯦꯡꯗꯨꯅ ꯂꯩ ꯍꯨꯏ ꯑꯃ ꯇꯨꯝꯂꯤꯕꯗꯨ ꯎꯔꯦ ꯂꯩꯔꯦ ꯍꯨꯏ ꯑꯁꯤ ꯑꯣꯏꯅ ꯆꯥꯊꯣꯛꯂꯒꯦꯗꯣ ꯃꯈꯣꯏꯁꯤꯡꯁꯤ ꯍꯥꯟꯅ ꯂꯣꯏꯅ ꯆꯥꯊꯣꯛꯂꯒ ꯃꯤꯑꯣꯏꯕꯁꯤꯡ ꯑꯁꯤ ꯑꯃꯨꯛ ꯑꯩꯗꯤ ꯄꯨꯛ ꯊꯟꯅ ꯆꯥꯔꯅꯤ ꯍꯨꯏꯗꯣ ꯍꯤꯡꯆꯥꯕꯤꯗꯨ ꯎꯕꯗ ꯀꯤꯕꯅ ꯈꯣꯡꯉꯤ ꯑꯗꯨꯕꯨ ꯍꯤꯡꯆꯥꯕꯤ ꯑꯗꯨꯅ ꯄꯨꯗꯨꯅ ꯆꯠꯈ꯭ꯔꯦ ꯑꯁꯨꯝꯅ ꯅꯣꯡꯉꯥꯜꯂꯦ ꯅꯣꯡꯉꯥꯟꯕꯒꯅꯤ
नुपा नहा खरा थंगनबा खुन अदोम चटख्रे थंगनबा खुनगी मियोइसिंगा वा तानरमी अदोदि हौजी अखोइने हेक्ता हिंचाबीदो हातपा ngamloi कोनुंगी लालमीसिंगा पुन्ना वा खनसी अखोइ खुन सिदसु हिंचाबीदो लाओइ हाइबा तंबा ngamba natedo यारिबा मखै अखोइ खुत्ता खुलाई थादना चेक्सिना लेसी नुपा मसा थौना फबा मखोइ खरा थरअगा नखोइ खुन सिदा ngasimak नखोइ खुत्ता चटनबा तौसी असुमना मखोइ पुंबा खुन असुमदा पुलप लाक्लमी मखोइगी लेफम चाफम निंगथीना सेमलमी खाबना खुंजा पुंबा हौजे अखोइ यारिबा मखै पुन्ना लेइनबा तौसी अथोबा मतमदा मयाम पुंबा लेइबा यानबा अचौबा युम अमा सानबा तौरसी अदुबो हौजे हौजे अथोबदा युम अमा साबा हाइबासी यामना मतम चंगनिदो अइगी युम चाउना लेइबनी अखोइ अयाम्बा अइगी युमदा लेरसी अदुगा अइगा थंगनना लेरिबा तातोमागी युमदा खुंजा खरा अमा लेरसी सिदा चानना युम अनि सिदा लेरसी चनद्रे हाइरगना इतै मतोंबीगी युमदा खरा अमा लेरसी हौजे यारिबा मखै अखोइ तोखाइना लेगुमसी पुनसिनना लेसी खाबा नंगना हारिबा वफम अदो अखोइ याइ तरक तरक अखोइ खरा खक लापना लेनबसे अकीबा मिपाइबा पोइ फरे फरे नसा नसागी युम अदो थोंग चेना लोंसिनदुना थममगा अखोइ सोमदा लेनबा तौरसी चाना थकपगी कैसुम वारुन पुमनमक अइना लोइना पुथोअगे इतै मतोमीगी युमदा हिंचाबी लाक्तुना मतोमता लei हाइना खंदुना फक्लांग होगाइदुना इतै मबु चानबा होनरमी मनीना किहेनबदगी कीदुना चेनख्रे हाइरिबा असिमदी इराइ लाइना अखोइ पुन्ना हिंचाबी अदुबु लाइहत्नबा यागनी असुमना मखोइ नुमित असिदगी पुन्ना लेख्रे कोनुंगदा सुलानमी सिंग लाक्नबा हाइबा मखोइ खरा चटनख्रे हिंचाबी अदुना हौजी ऐ कैदौनी मखोइ पुन्ना पुन्ना लेनख्रे ऐ संगलुबदा थवाइ सोइदना मांगन कमदौनी फै ऐ हिंचाबा कौरगे हिंचाबीदो अहिंगदा पाइदुना मागी हिंचाबा लेफम मनांगदा तमना चटख्रे साउना मफम अदु यौरबगा हिंचाबा ऐ नंगी दरका तार जसे ऐना लेरिबा चिंग अदुदा खुन मसा युम खरा तारिबा अदुगी मियोइसिंग नंग ऐ चंगदुना लोइना तुमना साथोक्लुरसी हिंचाबी मदु तौगनु ताइबंग मियोइबासे यामना साथीबन येंगु नंग खंगलिबा नत्रा अइगी इमा इपा ताइबंग मियोइबना हातकिबनि मदुना अखोइ मियोइबगी खुन्दा चंगुमसी करी हिंचाबा नंगना मियोइबा बुकीरबा मियोइबना अखोइबु कीगद्रा हाइरगा हिंचाबा नंगना मियोइबा कीरबा नंग मियोइबरा हिंचाबा साहिंचाबा नत्रा माने ऐ साहिंचाबा हिंचाबनी अदुबो मियोइबगा अखोइगा कैदौनुंगदा मानबा यारोइ हिंचाबी नंग अइना हारिबसी यारोइ हारिबा नत्रा फरे ऐदि चिंग अदुदा चले नंग अमुक हना वारि सानररे ताइबंग मियोइबसिंगदो अखोइगी चिंजाकनी अइना खंदुना लेरिबा मी पुबा लोइना चाथोकनी हिंसाबीगी वा अदुदा हिंचाबा असिना यामना कन्ना थिंखी अदुबु यादा पाइदुना चटख्रे हिंसाबा अदुना तपना सोंदुना लेहोरी हिंचाबी नंगसु अइबु थादोक्तुना चटख्रनिको ताइबंग मियोइबना सोइदुना नंगबु हातख्रगन ताइबंग मियोइबा अखोइगी चिंजाक ओइरबसु ताइबंग मियोइबा मुक थौना फबा तिंकी लाइकीदबा पुमनमपु माइथीबा पीबा ngambani हाइबा नंगदि खंखिद्रे अइगी इमा इपासु नंगुम हाइनबा यादा चटखिबदै येंगो मखोइसु ताइबंग मियोइना हातखिबनि मैतै निंथौअसे अचंबा निंथौ नत्ते ईश्वरनि अइगी कोकि मची अनि पांजरंबा दुसो ताइबंग मियोइबना अइना पिकलिंगै कक्तुना पुखिबनि अइ पाइबसु ngamद्रे करिमत ngamद्रे हिंगलिबा हाइबदुनि हिंचाबा ओइरबसु एहा इचम चंबा मियोइबा अमगुंबनि हिंचाबदु कप्तुना लै मथंगी नुमिनि कोनुंगदनि इनिंगथौ खुंजा खरा लै इनिंगथौबु उनगी हाइरि संहंजरौरा अयाबा अममुक्तंग कनानो चंगहलो अइंगोंदा करी हाइनिंगी अइगी प्रजा
คุณจ้าสิงเอาว่าพงดตาระบราข้าบ่ให้จังลักตุนะนิ่งเทาบุคุรุมตุนะตับนาให้เจระอามิอีนิ่งเทาไอ้เคยนิ่งเทากีประจางักตันจิงยามานักตาคุณจ้าไอ้เคยขระขักเลยจับนี่อิงนะจิกนะอดูบ่นงนี่อสิดาอากีบัดทกดอมาถอยอีนิ่งเทาได้มาเต็งโลจะบลากปนี่คุณจ้าสิงกันบิวปิกลิบานุปีอังสิงบ่ตัมบากะรีมิงเลนโกบกินะฮักกีนังกีคุณจ้าสิงกะรีอากีบัดทกดทกเลยหายุไม่เอกเสียงนะอินิงเทาไอฮักกีมิงเลนข้าบกเอาสิไอเคยกีคุณนสิดาตำทีเราไปหิงจาบีอามาขักนะอังหังสาวายาวครียมหกายดูนเลยดีบ้ามีอยู่จ้ากีตัวรักครีสางามาทงบรมขังเดรอมาตายาสังลักปักคุดิงทงลงสินมาปานทกนาดูนเลยดีทับกสมพมโนพมขังเดรจึงเด็ดจุดตุนะทับกชุจับปานมังรามาเรียนเฮสังนาพิทันจับทั้งนับคุณนสิดายนจับนี่จึงเด็ดจังบยาเดรเฮาสิหิงจาบีอดูจึงงันดูเลยดีอากีบพังนะไอเคยกริมาตจะทกปังงำนะเจนังกีว่าพมสินะตากปดีหิงจาบีอดูมาติมาทงนะเลยระบหิงจาบีอามานีอดูกะจิงอดูดามหักมาต้มตะเลยรำกันนี่หายบดีท่าจะเดมาคอยยามลำกันนี่มีโอยบมารักตาทงนาพนะชายหิงจาบะมวยนัดจังนักปะหายบเสมาคอยยามลำมันนี่ไอดีนิงเทาไอซีหายบดูขักนี่อาฮัลไอสิลักเลยหักจังเสชวนจิเลยอดูนะไอกิเลยดีบลานีทงนาพบสิงเสนักคอยบุงงักเสนนบัทารากอทูวดาทารางอมสินดูนะหิงจาบิโดหานะบสิลสิอินิงเทาโบอมุกกะหันนักครุมสิริยาเรเฮาจิหันคิวดานุมิตาร์นีเลยครหายังงันตาลานมิสิงกาจัดครกนาเลยลาอีบาไอกินุชิระบคุนจาสิงเสมาคอยกีเลยพมจานะซิมดูนะเลยฮัลโหลอาฮาบมาเทนลุกอยปิโซอดูกามาใจบุงโอไอกีอิซาปารีฮันบูไอกีนักตลักฮัลโหลไอเนกาลีไฮดูโจพากันนิงเทาअसुन ला इब सिंग अदो मफम जाना निंगथीने लेहलमी पारी हनबा मपा निंग तौगी मनांग तला अमी इपाई बुंगो नसाबो कौबी बबु करिया थंग लेबिबगे इपागी पारी हन लाउ इपा ngasi nangonda wafam ma haige do hojikti ipa se ahan haibado oisle nang na leibak asigi mapu oiba yare ipagi khupam ase nangonda sinadringai ipana nangonda changing ama yengba pamido leibak praja miyam khangna ipaning tho takpi sina sada yengoi ipagi pari han ngasi aigi konung masida la iba khunja sing asigi mating pangbana haksu chalu hingjabi hatuna makok ado sana thong masida thelu numit aduda ipana nangonda aigi khupam mase ichada sinagani ipai ning thogi yathang ikok thakta hapjare asuna numit asi haukhirami mathangi numini lanmi mayam ama khunna sida langtuna leirare numidangi matamni iya hosik ai kari tawgani boksisu chaklam badai haje khun masa sida changduna apang bacharu rakido khangani hingsabi aibu hanaba thorang tawsba sari apangba taibang miyoiba ai khoigi chinjak oiriba na khoina ai khoibo hanaba thorang tawbadi na khoi sijaragi haibani do khangani ngasidi na khoi khungi miyoi pumba loina sathokki khangni asi hairage hingjabi khun tamna sangsilakli mazai bungo hingjabi langpa mali ngangbadai pari hanna khaba lami sing khutta khulai chetna payo maijau thana ba thorang to nupi angang sing cheksine le halu ngasi gi tanja se mangan ba phatte kana le ai gi chinjak oiri ba na khoi pumba ai na loina sar gani do ngasi di amat lim na khak la roi do manang nak na le ri ba sanga sanjing hingjabi asina chaba horaklami thangnaba khungi miyamsu mafam asila lakba horai maibun makhutta paiduna
ꯂꯥꯟꯃꯤ ꯈꯨꯟꯖꯥꯁꯤꯡ ꯈꯨꯠꯇ ꯈꯨꯠꯂꯥꯏ ꯄꯥꯏꯗꯨꯅ ꯆꯦꯟꯊꯣꯛꯅꯔꯦ ꯀꯔꯤꯅꯣ ꯑꯩ ꯆꯦꯜꯍꯧꯔꯒꯦ ꯅꯠꯇ꯭ꯔꯕꯗꯤ ꯑꯩ ꯍꯤꯡꯂꯔꯣꯏ ꯃꯥꯏꯀꯩ ꯈꯨꯗꯤꯡ ꯊꯠꯆꯤꯟꯈ꯭ꯔꯦ ꯑꯩ ꯆꯦꯟꯐꯝ ꯂꯩꯇ꯭ꯔꯦ ꯑꯗꯨꯗꯤ ꯑꯩ ꯍꯧꯖꯤꯛ ꯄꯥꯏꯕ ꯇꯥꯔꯦ ꯄꯥꯏꯗꯨꯅ ꯑꯩ ꯈꯨꯟꯁꯦ ꯊꯥꯗꯣꯛꯇꯨꯅ ꯆꯠꯈ꯭ꯔꯒꯦ ꯍꯤꯡꯆꯥꯕꯤꯗꯨ ꯃꯤꯌꯥꯝ ꯎꯕꯗ ꯀꯤꯗꯨꯅ ꯄꯥꯏꯒꯦ ꯍꯦꯛ ꯇꯧꯕꯒ ꯊꯧꯔꯤ ꯂꯪꯁꯤꯟꯗꯨꯅ ꯐꯥꯈ꯭ꯔꯦ ꯄꯥꯔꯤꯍꯟ ꯆꯪꯁꯤꯟꯗꯨꯅ ꯍꯥꯏꯔꯛꯂꯦ ꯍꯤꯡꯆꯥꯕꯤ ꯅꯪꯒꯤ ꯅꯨꯃꯤꯠ ꯁꯨꯔꯦꯗꯣ ꯉꯁꯤꯅ ꯀꯔꯤ ꯅꯇꯤꯛ ꯂꯩꯗꯨꯅ ꯆꯝꯖꯔꯕ ꯈꯨꯟꯖꯥꯁꯤꯡꯕꯨ ꯍꯥꯠꯇꯨꯅ ꯆꯥꯒꯤ ꯈꯟꯕ ꯁꯥꯕ꯭ꯔꯣ ꯅꯊ꯭ꯋꯥꯏ ꯃꯆꯥ ꯑꯁꯤ ꯂꯧꯕ ꯇꯥꯕꯅꯤ ꯍꯩ ꯃꯤꯑꯣꯏꯕ ꯅꯪꯅ ꯐꯅ ꯑꯩꯕꯨ ꯍꯥꯠꯀꯦ ꯊꯧꯔꯥꯡꯖꯅ ꯁꯥꯔꯤ ꯀꯩꯗꯧꯅꯨꯡꯗ ꯑꯩꯍꯥꯛꯄꯨ ꯅꯣꯏꯅ ꯍꯥꯠꯄ ꯉꯝꯃꯣꯏ ꯁꯤꯕ ꯅꯥꯏꯗ꯭ꯔꯕ ꯍꯤꯡꯆꯥꯕꯤꯅꯤ ꯈꯪꯖꯧ ꯏꯌꯥ ꯑꯩꯕꯨ ꯐꯥꯔꯤ ꯁꯥꯔꯤꯅꯦ ꯈꯪꯒꯅꯤ ꯑꯁꯤ ꯍꯥꯏꯔꯒ ꯇꯞꯅ ꯇꯞꯅ ꯍꯤꯡꯆꯥꯕꯤꯗꯣ ꯆꯥꯎꯈꯠꯂꯛꯑꯝꯃꯤ ꯏꯌꯥ ꯃꯌꯥ ꯁꯤꯖꯤꯟꯅꯗꯨꯅ ꯑꯗꯨꯝꯅ ꯇꯧꯔꯤꯕꯗꯣ ꯌꯦꯡꯖꯧꯇꯨ ꯍꯤꯡꯆꯥꯕꯤ ꯅꯪꯒꯤ ꯇꯨꯝꯕꯥ ꯑꯁꯤ ꯊꯨꯒꯥꯏꯒꯦꯗꯣ ꯑꯁꯤ ꯍꯥꯏꯔꯒ ꯃꯈꯨꯠꯇꯨꯅ ꯄꯥꯏꯔꯤꯕ ꯇꯨꯝꯕꯥ ꯑꯗꯣ ꯄꯣꯛ ꯂꯥꯎꯅ ꯊꯨꯒꯥꯏ ꯑꯌꯣ ꯀꯣ ꯀꯥꯏꯔꯦ ꯅꯪꯒꯤ ꯂꯩꯐꯝ ꯑꯩꯈꯣꯏꯅ ꯈꯪꯉꯤ ꯍꯤꯡꯆꯥꯕꯤ ꯅꯪꯒ ꯑꯩꯈꯣꯏꯒ ꯀꯩꯗꯧꯅꯨꯡꯗ ꯃꯥꯟꯅꯕ ꯌꯥꯔꯣꯏ ꯑꯄꯪꯕ ꯍꯤꯡꯆꯥꯕꯤ ꯅꯈ꯭ꯋꯥꯡꯗ ꯌꯦꯞꯇꯨꯅ ꯅꯪꯅ ꯅꯪꯒꯤ ꯇꯨꯝꯕꯥ ꯄꯨꯔꯒ ꯆꯠꯄꯅꯤ ꯅꯁꯥꯅ ꯅꯁꯥ ꯁꯤꯖꯅꯕ ꯊꯧꯔꯥꯡ ꯁꯤꯟꯖꯕꯅꯤ ꯁꯤꯗꯁꯨ ꯅꯠꯇꯦ ꯅꯈ꯭ꯋꯥꯡꯁꯨ ꯊꯨꯗꯦꯛꯀꯦ ꯂꯥꯟꯃꯤꯁꯥ ꯍꯤꯡꯆꯥꯕꯤ ꯑꯁꯤ ꯐꯨꯝꯅꯕ ꯍꯧꯖꯤꯛꯃꯛ ꯆꯥꯎꯔꯕ ꯀꯣꯝ ꯑꯃ ꯇꯧ ꯈꯨꯗꯛ ꯑꯁꯤꯗ ꯑꯁꯤ ꯍꯥꯏꯔꯒ ꯃꯌꯥꯝ ꯆꯪꯗꯨꯅ ꯀꯣꯝ ꯑꯆꯧꯕ ꯑꯃ ꯇꯧꯔꯝꯃꯤ ꯑꯁꯤ ꯂꯣꯏꯔꯒ ꯍꯤꯡꯆꯥꯕꯤꯗꯣ ꯐꯨꯝꯅꯕ ꯇꯧꯔꯝꯃꯤ ꯄꯥꯔꯤꯍꯟꯅ ꯍꯤꯡꯆꯥꯕꯤꯒꯤ ꯃꯀꯣꯛ ꯑꯗꯣ ꯀꯛꯑꯒ ꯊꯝꯂꯝꯃꯤ ꯍꯤꯡꯆꯥꯕꯤ ꯍꯥꯠꯂꯦ ꯃꯤꯌꯥꯝꯒꯤ ꯑꯀꯤꯕ ꯀꯣꯛꯂꯦ ꯅꯣꯡꯁꯨ ꯉꯥꯂꯤ ꯉꯥꯂꯤ ꯇꯧꯔꯛꯑꯝꯃꯤ ꯄꯥꯔꯤꯍꯟ ꯀꯣꯅꯨꯡꯗꯝꯅ ꯆꯠꯈ꯭ꯔꯦ ꯃꯇꯝ ꯈꯔꯒꯤ ꯃꯇꯨꯡꯅꯤ ꯈꯨꯟ ꯑꯁꯤꯗ ꯃꯤꯑꯣꯏ ꯀꯌꯥ ꯑꯃꯁꯨ ꯇꯥꯕ ꯍꯧꯔꯛꯇꯨꯅ ꯑꯋꯥꯠ ꯑꯄꯥ ꯂꯩꯇ ꯏꯪꯅ ꯆꯤꯛꯅ ꯅꯨꯡꯉꯥꯏꯅ ꯂꯩꯕ ꯍꯧꯔꯛꯑꯝꯃꯤ ꯂꯩꯃ ꯍꯧꯖꯤꯛꯇꯤ ꯅꯨꯡꯉꯥꯏꯔꯦ ꯈꯨꯟ ꯑꯁꯤꯗ ꯑꯀꯤꯕ ꯀꯔꯤꯁꯨ ꯂꯩꯈꯤꯗ꯭ꯔꯦꯀꯣ ꯍꯤꯡꯆꯥꯕꯤ ꯑꯗꯨ ꯍꯥꯠꯈꯤꯕꯗꯩꯗꯤ ꯑꯀꯤꯕ ꯀꯔꯤꯃꯠꯇ ꯂꯩꯇ ꯀꯌꯥꯗ ꯅꯨꯡꯉꯥꯏꯅ ꯂꯩꯔꯤꯕ ꯍꯥꯟꯅꯒꯨꯝ ꯆꯦꯡ ꯋꯥꯜꯂ ꯆꯥꯕꯁꯨ ꯆꯥꯗ꯭ꯔꯦ ꯅꯤꯡꯊꯧꯅ ꯂꯧꯁꯤꯡ ꯑꯩꯈꯣꯏꯗ ꯎꯍꯟꯗꯨꯅ ꯂꯩꯍꯜꯂꯤ ꯃꯁꯤꯅꯤꯅꯦ ꯁꯨꯝ ꯋꯥꯗꯨꯅ ꯂꯩꯌꯨ ꯍꯥꯏꯕꯗꯤ ꯌꯥꯗꯦ ꯑꯗꯨꯕꯨ ꯍꯣꯠꯅꯕ ꯂꯦꯞꯄ ꯌꯥꯗꯦꯀꯣ ꯑꯩꯈꯣꯏ ꯍꯣꯠꯅꯕ ꯂꯦꯞꯄꯗ ꯑꯗꯨꯃꯛ ꯅꯨꯡꯉꯥꯏꯔꯝꯂꯤꯕ ꯄꯨꯝꯕ ꯋꯥꯗꯣꯏꯅꯤ ꯈꯥꯕꯅ ꯇꯥꯇꯣꯃꯥꯜ ꯅꯅꯥꯎ ꯂꯥꯛꯆꯔꯤꯌꯦ ꯈꯥꯕ ꯂꯥꯎ ꯆꯪꯂꯣ ꯐꯝꯃꯨ ꯁꯤꯗ ꯀꯩꯅꯣ ꯅꯪꯕꯨ ꯀꯩꯗꯧꯉꯩ ꯂꯥꯛꯀꯦ ꯌꯨꯝꯗ ꯉꯔꯥꯡ ꯂꯥꯛꯄꯅꯤ ꯍꯌꯦꯡ ꯑꯃꯨꯛ ꯆꯠꯇꯣꯏꯅꯤ ꯇꯥꯇꯣꯃꯥꯜ ꯀꯣꯅꯨꯡꯗ ꯂꯩꯕꯁꯤ ꯌꯥꯝ ꯅꯨꯡꯉꯥꯏꯗ ꯐꯩ ꯈꯨꯟꯖꯥꯁꯤꯡꯅ ꯅꯨꯡꯉꯥꯏꯅ ꯂꯩꯔꯤꯕꯁꯦ ꯈꯥꯕ ꯅꯪꯒꯤ ꯅꯇꯦꯡ ꯆꯥꯎꯅ ꯌꯥꯎꯔꯤꯕꯅꯤꯀꯣ ꯇꯥꯇꯣꯃꯥꯜ ꯃꯁꯤꯗꯤ ꯑꯩꯅ ꯅꯠꯇꯦꯀꯣ ꯈꯨꯟꯖꯥꯁꯤꯡ ꯂꯤꯡꯖꯦꯜ ꯃꯥꯟꯅꯕꯩꯅꯤꯀꯣ ꯂꯤꯡꯖꯦꯜꯕꯨ ꯃꯥꯟꯅꯔꯕ ꯑꯩꯈꯣꯏꯅ ꯂꯩꯔꯕꯗ ꯌꯦꯛꯅꯕ ꯀꯅꯥꯅ ꯑꯩꯈꯣꯏꯕꯨ ꯃꯤꯊꯩꯕ ꯄꯤꯕ ꯉꯝꯗꯣꯏꯅꯣ ꯀꯅꯥꯅꯁꯨ ꯑꯩꯈꯣꯏꯕꯨ ꯃꯥꯏꯊꯤꯕ ꯄꯤꯕ ꯉꯝꯃꯣꯏ ꯆꯨꯝꯃꯤ ꯏꯅꯥꯎ ꯈꯥꯕꯅ ꯍꯥꯏꯔꯤꯕꯁꯤ ꯑꯆꯨꯝꯕꯅꯤ ꯑꯗꯣ ꯀꯩ ꯍꯥꯏꯒꯦ ꯅꯪꯕꯨ ꯁꯨꯝ ꯅꯌꯥꯝꯕ ꯑꯩꯒꯤ ꯅꯥꯛꯇ ꯀꯣꯏꯊꯣꯔꯛꯄ꯭ꯔꯣ ꯁꯨꯝ ꯀꯣꯏꯊꯣꯔꯛꯄꯅꯤ ꯍꯥꯏꯔꯁꯦ ꯑꯗ ꯋꯥ ꯑꯃꯁꯨ ꯍꯥꯏꯒꯦꯅ ꯆꯪꯂꯛꯏꯕꯅꯤ ꯀꯔꯤ ꯋꯥꯅꯣꯅꯤ ꯈꯥꯕ ꯇꯥꯇꯣꯃꯥ ꯅꯅꯥꯎꯁꯤ ꯂꯨꯍꯣꯡꯂꯁꯤꯔꯥ ꯍꯥꯏꯅ ꯈꯜꯂꯤ ꯑꯗꯨꯅ ꯋꯥꯐꯝꯁꯤ ꯇꯥꯇꯣꯃꯥꯒ ꯇꯥꯟꯅꯅꯤꯡꯕ ꯑꯩꯒ ꯌꯨꯝꯊꯪꯅꯅ ꯂꯩꯕ ꯍꯥꯏꯔꯕꯗꯤ ꯇꯥꯇꯣꯃꯥꯅꯤꯗꯣ ꯀꯅꯥꯅꯣ ꯅꯨꯄꯤ ꯃꯆꯥꯗꯨꯗꯤ ꯂꯩꯔꯕꯣ ꯂꯩꯖꯔꯦ ꯇꯥꯇꯣꯃꯥ ꯀꯣꯅꯨꯡꯒꯤ ꯂꯩꯃꯁꯤꯡꯒꯤ ꯊꯕꯛ ꯁꯨꯕꯤ ꯑꯃꯅꯤ ꯐꯩ ꯑꯗꯨꯗꯤ ꯅꯌꯥꯝꯕ ꯑꯩ ꯑꯃ ꯂꯩꯔꯤꯗꯅ ꯑꯗꯨꯕꯨ ꯅꯤꯡꯊꯧꯒꯤ ꯀꯔꯤ ꯋꯥ ꯂꯩꯕꯒꯦ ꯈꯥꯕ ꯏꯅꯤꯡꯊꯧꯅꯁꯨ ꯑꯌꯥꯕ ꯄꯤꯔꯦ ꯑꯩꯒꯤꯗꯤ ꯀꯅꯥ ꯂꯩꯕ ꯅꯠꯇꯦ ꯇꯥꯇꯣꯃꯥꯅ ꯈꯔ ꯆꯦꯟꯕꯤꯌꯨ ꯏꯇꯩꯃ ꯂꯩꯃꯒꯅ ꯏꯅꯥꯎꯒꯤꯕꯨ ꯀꯔꯤ ꯋꯥꯠꯅꯤ ꯅꯌꯥꯝꯕ ꯅꯇꯩꯃ ꯑꯩꯈꯣꯏ ꯂꯩꯔꯤꯗꯅ ꯑꯁꯨꯝꯅ ꯅꯨꯃꯤꯠ ꯈꯔꯅꯤ ꯂꯩꯕꯒ ꯈꯥꯕ ꯂꯩꯃ ꯁꯤꯡꯒꯤ ꯁꯦꯅꯨ ꯑꯆꯥꯟꯕꯤꯒ ꯂꯩꯕꯥꯛ ꯄꯨꯟꯖꯥꯎ ꯊꯤꯟꯅ ꯂꯨꯍꯣꯡꯉꯝꯃꯤ ꯃꯇꯝ ꯈꯔꯒꯤ ꯃꯇꯨꯡꯗꯅꯤ ꯍꯤꯡꯆꯥꯕꯗꯨ ꯃꯍꯥꯛꯀꯤ ꯅꯨꯄꯤ ꯍꯤꯡꯆꯥꯕꯤ ꯁꯤꯈ꯭ꯔꯦ ꯇꯥꯕꯗ ꯁꯥꯎꯅꯤꯡꯂꯝꯃꯤ ꯏꯌꯥ ꯑꯩꯒꯤ ꯏꯃꯥ ꯏꯄꯥꯕꯨꯁꯨ ꯇꯥꯏꯕꯪ ꯃꯤꯑꯣꯏꯕꯅ ꯍꯥꯠꯈꯤꯕ ꯑꯗꯨꯒ ꯑꯩꯒꯤ ꯅꯨꯄꯤꯕꯨꯁꯨ ꯍꯥꯠꯄ ꯈꯪꯒꯅꯤ ꯍꯤꯡꯆꯥꯕꯤ ꯑꯩꯅ ꯅꯪꯒꯤ ꯂꯃꯟ ꯁꯤꯡꯒꯦꯀꯣ ꯑꯩꯅꯗꯤ ꯍꯥꯏꯈꯤꯕꯅꯤꯀꯣ ꯅꯪꯉꯣꯟꯗ ꯇꯥꯏꯕꯪ ꯃꯤꯑꯣꯏꯕꯒ ꯀꯩꯗꯧꯅꯨꯡꯗ ꯃꯥꯟꯅꯕ ꯌꯥꯔꯣꯏ ꯍꯥꯏꯅ ꯑꯗꯨꯕꯨ ꯍꯧꯖꯤꯛ ꯃꯥꯟꯅꯕ ꯌꯥꯗꯦ ꯍꯥꯏꯅ ꯂꯩꯊꯣꯛꯄ ꯆꯨꯝꯗꯦ ꯑꯩꯍꯥꯛ ꯑꯁꯦ ꯍꯤꯡꯆꯥꯕꯅꯤ ꯍꯤꯡꯆꯥꯕ ꯅꯤꯡꯊꯧꯅꯤ ꯑꯩꯒꯤ ꯍꯤꯡꯆꯥꯕ ꯃꯌꯥꯝ ꯃꯐꯝ ꯑꯁꯤꯗ ꯀꯧꯔꯒ ꯑꯗꯨꯕꯨ ꯃꯤꯑꯣꯏꯕꯁꯤꯡꯗ ꯂꯥꯟꯗꯥꯅꯕ ꯊꯧꯔꯥꯡ ꯇꯧꯔꯒꯦ ꯑꯁꯨꯝꯅ
हिंचाबा सिना हिंचाबा लेबाक लेखिबसिंग पुन्ना कौरमी खुदकता मियोइबसिंगदा लंदारा आमी इनिंगथौ हौजे हिंचाबसिंगना लंदारकले करी तौगनी माइकई खुदिंग हिंचाबा ngakta ngaikre अखोई सिबा तारे इनिंगथौ लंजदबा प्रजासिंगी मथोय मांगबा यावनखरे सा हिंचाबा ngaktani पारी हन्ना करी कनाले लानमिसा खुदक असिदा अतोप्पा लेबाकसिंगी निंगथौसिंग मफम असिदा कौ लानगिदमक नखोई खरा अइगी अहल ओइरबा इपाबो चेक्सिना ngakसेलो कोनुंगदसु नत्तना लेबाक प्रजासिंगी नुपी पुंबा चेक्सिना सिनो अइ हौजिमक लानगी लानफी सेटलगा थोअगे खुदकता लानबुंग याय पारी हन लान थोरकले थंगनबा लेबाकसिंगदी पाउ फंगबगा योसिनरकले हिंचाबा सिंगा लान थेंगनरकले मियोइबा कया अमसु हिंचाबा कया अमसु सि अंगकपा लानी हिंचाबा सिंगा मियोइबगा अकीबा फंगनकी नुमित कयानि लान सुकनरबा मंतुंग मियोइबना ngamlami हिंचाबा ओइरबसु अचुंबा लानदबा मीना माइ पाई हाइबदुनि इनिंगथौना याइफरे इनिंगथौ पारी हन्ना याइफरे पारी हन्ना अइगी लेरिबा प्रजासिंग हौजिक्ति वाबिरनु हिंचाबा सिंग तुमना हातलबनिना हौजिक्ति खुदोंग थीबा तारोय अइहाक निंगथौ पारी हन्नी लेबाकसिगी अइ हिंगली फावबा अवाफमदा अइगी नुंसिरबा प्रजासिंगबो अवाफमदा ताहलोय ngасidi mayam pumba konungda chakleng ama sinduna haungna sathoksi isai jagoi tausi sana lupa sing loina yeni aina praja singda pariya nasi hairamaga harauna konungda changkhri praja singsu harauna la hori pari hanbagi mingbu pan ining thau pari hanna yai fare